ꯀꯨꯀꯤ ꯃꯤꯂꯤꯇꯦꯟꯠꯁꯤꯡꯒꯤ ꯃꯊꯛꯇ ꯑꯀꯟꯕ ꯃꯤꯠꯌꯦꯡ ꯆꯪꯂꯒꯅꯤ ꯍꯥꯏꯅ ꯊꯥꯖꯕ ꯄꯤꯔꯛꯈ꯭ꯔꯦ꯫ ꯌꯨꯅꯤꯐꯥꯏꯗ ꯀꯃꯥꯟꯗꯒꯤ ꯆꯦꯌꯔꯃꯦꯟ ꯆꯤꯐ ꯃꯤꯅꯤꯁꯇꯔ ꯑꯦꯟ ꯕꯤꯔꯦꯟꯗ ꯁꯤꯟꯅꯅꯕ ꯑꯃꯗꯤ ꯀꯨꯀꯤ ꯂꯥꯜꯍꯧꯕꯁꯤꯡꯅ ꯆꯠꯊꯔꯛꯂꯤꯕ ꯑꯁꯤꯒꯤ ꯃꯇꯥꯡꯗ ꯑꯀꯟꯕ ꯃꯤꯠꯌꯦꯡ ꯆꯪꯅꯕꯒꯤꯗꯃꯛ ꯕꯤꯖꯦꯄꯤ ꯃꯅꯤꯄꯨꯔ ꯄ꯭ꯔꯗꯦꯁꯀꯤ ꯄ꯭ꯔꯁꯤꯗꯦꯟꯠ ꯑꯦ ꯁꯔꯗꯥꯅ ꯂꯨꯆꯤꯡꯕ ꯂꯩꯉꯥꯛꯀꯤ ꯃꯤꯅꯤꯁꯇꯔ ꯑꯍꯨꯝ ꯑꯦꯝ.ꯑꯦꯜ.ꯑꯦ. ꯇꯔꯨꯛꯅ ꯉꯔꯥꯡ ꯕꯤꯖꯦꯄꯤꯒꯤ ꯅꯦꯁꯅꯦꯜ ꯁꯦꯀ꯭ꯔꯦꯇꯔꯤ ꯑꯣꯔꯒꯅꯥꯏꯖꯦꯁꯟ ꯕꯤ.ꯑꯦꯜ. ꯁꯟꯇꯣꯁꯀ ꯉꯔꯥꯡ ꯅ꯭ꯌꯨ ꯗꯤꯜꯂꯤꯗ ꯂꯩꯕ ꯃꯍꯥꯛꯀꯤ ꯑꯣꯐꯤꯁꯇ ꯎꯅꯈ꯭ꯔꯦ꯫ ꯕꯤꯖꯦꯄꯤ ꯃꯅꯤꯄꯨꯔ ꯄ꯭ꯔꯗꯦꯁꯀꯤ ꯄ꯭ꯔꯁꯤꯗꯦꯟꯠ ꯑꯦ ꯁꯔꯗꯥ ꯗꯦꯕꯤ, ꯃꯤꯅꯤꯁꯇꯔ ꯗꯥ ꯔꯟꯖꯟ, ꯃꯤꯅꯤꯁꯇꯔ ꯁꯨꯁꯤꯟꯗ꯭ꯔꯣ, ꯃꯤꯅꯤꯁꯇꯔ ꯗꯤꯡꯒꯣ, ꯑꯦꯝ.ꯑꯦꯜ.ꯑꯦ. ꯏꯕꯣꯝꯆꯥ, ꯑꯦꯝ.ꯑꯦꯜ.ꯑꯦ. ꯀꯦꯕꯤ, ꯑꯦꯝ.ꯑꯦꯜ.ꯑꯦ. ꯄ꯭ꯔꯦꯝꯆꯟꯗ꯭ꯔ, ꯑꯦꯝ.ꯑꯦꯜ.ꯑꯦ. ꯀꯨꯟꯖꯀꯤꯁꯣꯔ, ꯑꯦꯝ.ꯑꯦꯜ.ꯑꯦ. ꯗꯦꯕꯦꯟ ꯑꯃꯗꯤ ꯑꯦꯝ.ꯑꯦꯜ.ꯑꯦ. ꯗꯤꯡꯒꯥꯂꯨꯡ ꯒꯥꯡꯕꯩꯅꯆꯤꯡꯕ ꯂꯨꯆꯤꯡꯕꯁꯤꯡ ꯑꯁꯤꯅ ꯕꯤ.ꯑꯦꯜ. ꯁꯟꯇꯣꯁꯀ ꯎꯅꯈꯤꯕ ꯑꯗꯨꯗ ꯁꯣꯒꯤ ꯒ꯭ꯔꯥꯎꯟ ꯔꯨꯜ ꯊꯨꯒꯥꯏꯈꯤꯕ ꯀꯨꯀꯤ ꯂꯥꯜꯍꯧꯕꯁꯤꯡꯒꯤ ꯃꯊꯛꯇ ꯑꯀꯟꯕ ꯃꯤꯠꯌꯦꯡ ꯆꯪꯂꯒꯅꯤ ꯍꯥꯏꯅ ꯊꯥꯖꯕ ꯄꯤꯔꯛꯈ꯭ꯔꯦ ꯍꯥꯏꯔꯤ꯫ ꯀꯅꯥꯒꯨꯝꯕꯅ ꯆꯤꯜꯍꯥꯏ, ꯇꯦꯂꯤꯐꯣꯟ ꯑꯃꯗꯤ ꯆꯦꯖꯦꯠꯇ ꯁꯦꯜꯒꯤ ꯃꯇꯦꯡ ꯅꯤꯔꯛꯄꯗ ꯄꯤꯕꯤꯒꯅꯨ ꯍꯥꯏꯅ ꯀꯦ.ꯋꯥꯏ.ꯀꯦ.ꯑꯦꯜꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯦ.ꯋꯥꯏ.ꯀꯦ.ꯑꯦꯜꯒꯤ ꯃꯤꯡꯗ ꯀꯅꯥꯒꯨꯝꯕꯅ ꯆꯤꯜꯍꯥꯏ, ꯇꯦꯂꯤꯐꯣꯟ ꯅꯠꯇ꯭ꯔꯒ ꯆꯦꯖꯦꯠꯇ ꯁꯦꯜꯒꯤ ꯃꯇꯦꯡ ꯅꯤꯔꯛꯄꯗ ꯀꯪꯂꯩ ꯃꯤꯌꯥꯝꯅ ꯃꯇꯦꯡ ꯄꯤꯕꯤꯒꯅꯨ ꯍꯥꯏꯅ ꯑꯥꯏꯟꯅ ꯊꯤꯡꯈ꯭ꯔꯕ ꯂꯝꯗꯝ ꯑꯁꯤꯒꯤ ꯂꯥꯜꯍꯧꯂꯨꯞ ꯑꯃ ꯑꯣꯏꯔꯤꯕ ꯀꯪꯂꯩ ꯌꯥꯑꯣꯜ ꯀꯟꯕ ꯂꯨꯞ ꯀꯦ.ꯋꯥꯏ.ꯀꯦ.ꯑꯦꯜꯒꯤ ꯁꯦꯀ꯭ꯔꯦꯇꯔꯤ ꯄꯕ꯭ꯂꯤꯁꯤꯇꯤ ꯑꯦꯟ ꯔꯤꯁꯥꯔꯆꯀꯤ ꯊꯧ ꯄꯨꯔꯤꯕ ꯑꯦꯟ. ꯌꯥꯏꯐꯕꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯃꯈꯥ ꯇꯥꯔꯛꯂꯤꯕꯗꯤ ꯀꯦ.ꯋꯥꯏ.ꯀꯦ.ꯑꯦꯜꯅ ꯀꯪꯂꯩ ꯃꯤꯌꯥꯝꯗꯒꯤ ꯁꯦꯜꯒꯤ ꯃꯇꯦꯡ ꯅꯤꯖꯕꯗ ꯂꯨꯞ ꯑꯁꯤꯒꯤ ꯄꯨꯀꯩꯗ ꯁꯦꯜꯒꯤ ꯇꯦꯡꯕꯥꯡ ꯄꯤꯔꯛꯄꯒꯤꯗꯃꯛ ꯀꯦ.ꯋꯥꯏ.ꯀꯦ.ꯑꯦꯜꯅ ꯀꯪꯂꯩꯆꯥꯁꯤꯡꯕꯨ ꯊꯥꯒꯠꯆꯕꯒ ꯂꯣꯏꯅꯅ ꯇꯧꯕꯤꯃꯜ ꯈꯪꯕ ꯎꯠꯆꯔꯤ꯫ ꯂꯨꯞ ꯑꯁꯤꯒꯤ ꯑꯣꯏꯅ ꯈꯨꯗꯛꯇꯒꯤ ꯀꯪꯂꯩ ꯃꯤꯌꯥꯝꯗꯒꯤ ꯁꯦꯜꯒꯤ ꯃꯇꯦꯡ ꯅꯤꯖꯕ ꯃꯇꯝꯗ ꯑꯦꯜ. ꯏꯪꯕ ꯗꯤꯄꯨꯇꯤ ꯁꯦꯀ꯭ꯔꯦꯇꯔꯤ ꯐꯥꯏꯅꯥꯟꯁ ꯀꯦ.ꯋꯥꯏ.ꯀꯦ.ꯑꯦꯜꯅ ꯈꯨꯌꯦꯛ ꯄꯤꯕ ꯂꯦꯇꯔ ꯍꯦꯗ ꯑꯣꯏꯅ ꯆꯠꯅꯔꯒꯅꯤ꯫ ꯀꯅꯥꯒꯨꯝꯕꯅ ꯑꯦꯜ. ꯏꯪꯕ ꯗꯤꯄꯨꯇꯤ ꯁꯦꯀ꯭ꯔꯦꯇꯔꯤ ꯐꯥꯏꯅꯥꯟꯁ ꯀꯦ.ꯋꯥꯏ.ꯀꯦ.ꯑꯦꯜꯒꯤ ꯂꯦꯇꯔ ꯍꯦꯗ ꯌꯥꯎꯗꯅ ꯆꯤꯜꯍꯥꯏ, ꯇꯦꯂꯤꯐꯣꯟ ꯅꯠꯇ꯭ꯔꯒ ꯆꯦꯖꯦꯠꯇ ꯁꯦꯜꯒꯤ ꯃꯇꯦꯡ ꯅꯤꯔꯛꯄꯗ ꯄꯤꯕꯤꯒꯅꯨ ꯍꯥꯏꯅꯁꯨ ꯈꯪꯍꯜꯂꯛꯂꯤ꯫